ꯃꯤꯅꯥꯏ ꯃꯆꯥ, ꯆꯃꯣꯠꯅꯕꯣ꯫ ꯏꯌꯥꯝꯕ, ꯑꯍꯥꯎꯕꯕꯨ ꯆꯥꯅꯤꯡꯗꯕ, ꯐꯖꯕꯕꯨ ꯁꯦꯠꯅꯤꯡꯗꯕ ꯁꯪꯁꯥꯔꯁꯤꯗ ꯀꯅꯥꯕꯨ ꯂꯩꯔꯤꯒꯦ ꯏꯌꯥꯝꯕ? ꯁꯤꯃꯦꯟ ꯋꯥꯛ, ꯂꯩꯈꯣꯝ ꯅꯨꯡꯅꯥꯏ, ꯎꯐꯨꯟ ꯅꯨꯡꯅꯥꯏ ꯇꯩꯔꯤꯕ ꯑꯩꯈꯣꯏꯗ ꯆꯃꯣꯠꯅꯕ ꯍꯥꯏꯔꯤꯗꯣ ꯍꯥꯏꯐꯝ ꯊꯣꯛꯄꯅꯤ ꯏꯌꯥꯝꯕ꯫ ꯗ꯭ꯔꯦꯁ ꯅꯥꯟꯕ ꯑꯣꯐꯤꯁꯥꯔ ꯑꯣꯏꯔꯤꯕ, ꯗ꯭ꯔꯦꯁ ꯅꯥꯟꯅ ꯁꯦꯠꯂꯤꯕ ꯀꯥꯡꯕꯨꯁꯤꯡꯁꯤꯗ ꯆꯃꯣꯠꯅꯕ ꯀꯃꯥꯏꯅ ꯍꯥꯏꯒꯅꯤ ꯏꯌꯥꯝꯕ? ꯎꯐꯨꯟ ꯅꯨꯡꯅꯥꯏ ꯇꯩꯕ, ꯂꯩꯈꯣꯝ ꯅꯨꯡꯅꯥꯡ ꯇꯩꯔꯤꯕ ꯑꯩꯈꯣꯏꯗ ꯏꯌꯥꯝꯕꯅ ꯆꯃꯣꯠꯅꯕ ꯍꯥꯏꯕꯗꯨ ꯌꯥꯝꯅ ꯆꯨꯝꯃꯤ ꯏꯌꯥꯝꯕ꯫ ꯍꯤꯡꯅꯕꯒꯤ ꯂꯥꯟꯐꯝꯗ ꯑꯩꯈꯣꯏꯅ ꯇꯧꯔꯤꯕ ꯁꯤꯟꯐꯝꯁꯤꯁꯨ ꯏꯌꯥꯝꯕꯅ ꯈꯪꯕꯤꯕꯅꯗꯤ ꯐꯕꯅꯤ ꯏꯌꯥꯝꯕ꯫ ꯌꯥꯏ ꯏꯌꯥꯝꯕ, ꯑꯩꯈꯣꯏ ꯍꯣꯠꯅꯕ ꯂꯦꯞꯄꯗꯤ ꯌꯥꯗꯦ꯫ ꯏꯌꯥꯝꯕꯅ ꯁꯨꯃꯥꯏꯅ ꯆꯃꯣꯠꯅꯕ ꯍꯥꯏꯔꯛꯏꯕ ꯋꯥꯍꯩꯁꯤꯅ ꯑꯩꯈꯣꯏꯗ ꯍꯣꯠꯅꯅꯤꯡꯕꯒꯤ ꯊꯧꯅꯥ ꯑꯃꯗꯤ ꯄꯤꯕꯤꯔꯤ ꯏꯌꯥꯝꯕ꯫